ꯑꯦꯛꯇꯤꯡ ꯆꯤꯐ ꯖꯁꯇꯤꯁ ꯇ꯭ꯔꯥꯟꯁꯐꯔ ꯇꯧꯕ ꯌꯥꯅꯤꯡꯗꯦ, ꯃꯤꯇꯩ ꯇ꯭ꯔꯥꯏꯕ ꯌꯨꯅꯤꯌꯟ꯫ ꯃꯅꯤꯄꯨꯔ ꯍꯥꯏ ꯀꯣꯔꯠꯀꯤ ꯑꯦꯛꯇꯤꯡ ꯆꯤꯐ ꯖꯁꯇꯤꯁ MV ꯃꯨꯔꯥꯂꯤꯙꯔꯟꯒꯤ ꯊꯕꯛ ꯄꯣꯊꯥꯕꯒꯤ ꯃꯇꯝ ꯁꯨꯗꯅ ꯀꯣꯜꯀꯇꯥ ꯍꯥꯏ ꯀꯣꯔꯠꯇ ꯇ꯭ꯔꯥꯟꯁꯐꯔ ꯇꯧꯕ ꯌꯥꯅꯤꯡꯗꯦ ꯍꯥꯏꯅ ꯃꯤꯇꯩ ꯇ꯭ꯔꯥꯏꯕ ꯌꯨꯅꯤꯌꯟ, MTUꯅ ꯐꯣꯡꯗꯣꯔꯛꯂꯦ꯫ ꯋꯥꯡꯈꯩ ꯈꯨꯅꯧ ꯁꯣꯏꯕꯝ ꯂꯩꯀꯥꯏ ꯁꯤꯇꯤꯖꯟ ꯀ꯭ꯂꯕ ꯃꯅꯥꯛꯇ ꯂꯩꯕ ꯃꯤꯇꯩ ꯇ꯭ꯔꯥꯏꯕ ꯌꯨꯅꯤꯌꯟꯒꯤ ꯑꯣꯐꯤꯁꯇ ꯉꯁꯤ ꯄꯥꯎꯃꯤꯁꯤꯡꯒ ꯎꯅꯕꯗ ꯌꯨꯅꯤꯌꯟ ꯑꯁꯤꯒꯤ ꯖꯦꯅꯔꯦꯜ ꯁꯦꯀ꯭ꯔꯦꯇꯔꯤ ꯃꯨꯇꯨꯝ ꯆꯨꯔꯥꯃꯅꯤꯅ ꯃꯅꯤꯄꯨꯔ ꯍꯥꯏ ꯀꯣꯔꯠꯀꯤ ꯑꯦꯛꯇꯤꯡ ꯆꯤꯐ ꯖꯁꯇꯤꯁ MV ꯃꯨꯔꯥꯂꯤꯙꯔꯟꯕꯨ ꯊꯕꯛꯇꯒꯤ ꯄꯣꯊꯥꯒꯗꯕ ꯊꯥ 6 ꯋꯥꯠꯂꯤꯉꯩꯗ ꯅꯪꯍꯧꯔꯔꯣꯏ ꯃꯇꯥꯒꯨꯝ ꯇ꯭ꯔꯥꯟꯁꯐꯔ ꯇꯧꯅꯕ ꯍꯣꯠꯅꯔꯛꯄ ꯌꯥꯅꯤꯡꯗꯦ꯫ ꯑꯃꯔꯣꯝꯗ ꯃꯍꯥꯛꯄꯨ ꯇ꯭ꯔꯥꯟꯁꯐꯔ ꯇꯧꯕꯒ ꯃꯔꯤ ꯂꯩꯅꯅ ꯁꯣꯁꯤꯌꯦꯜ ꯃꯤꯗꯤꯌꯥꯗ ꯐꯣꯡꯗꯣꯛꯅꯔꯛꯈꯤꯕ ꯃꯤꯇꯩ, ꯃꯩꯇꯩꯕꯨ ST list ꯆꯜꯍꯟꯅꯕ ꯐꯦꯚꯔ ꯇꯧꯔꯨꯕꯒꯤ ꯃꯍꯥꯛꯄꯨ ꯇ꯭ꯔꯥꯟꯁꯐꯔ ꯇꯧꯔꯛꯄꯅꯤ ꯍꯥꯏꯅ ꯁꯟꯗꯣꯛꯂꯤꯕ ꯑꯁꯤ ꯌꯨꯝꯐꯝ ꯌꯥꯎꯗꯕꯅꯤ꯫ ꯃꯍꯥꯛꯄꯨ ꯇ꯭ꯔꯥꯟꯁꯐꯔ ꯇꯧꯔꯛꯄ ꯑꯁꯤ ꯀꯣꯜꯀꯇꯥ ꯍꯥꯏ ꯀꯣꯔꯠꯇ ꯃꯍꯥꯛꯅ ꯍꯩꯅꯖꯕ ꯂꯣꯏꯁꯤꯟꯕ ꯌꯥꯕ ꯀꯦꯁ ꯂꯣꯏꯁꯤꯟꯅꯕꯒꯤꯗꯃꯛ ꯅꯠꯇ꯭ꯔꯒ ꯄꯥꯔꯁꯣꯅꯦꯜ ꯁꯦꯀ꯭ꯌꯨꯔꯤꯇꯤ ꯃꯦꯇꯔꯒ ꯃꯔꯤ ꯂꯩꯅꯅ ꯇ꯭ꯔꯥꯟꯁꯐꯔ ꯇꯧꯕ ꯑꯣꯏꯔꯝꯕ ꯌꯥꯏ ꯍꯥꯏꯅꯁꯨ ꯐꯣꯡꯗꯣꯛꯈꯤ꯫ ꯑꯃꯔꯣꯝꯗ ꯀꯅꯥꯒꯨꯝꯕ ꯃꯤꯑꯣꯏ ꯈꯔꯅ ꯃꯤꯇꯩ, ꯃꯩꯇꯩꯕꯨ ST list ꯆꯜꯍꯟꯗꯅꯕ ꯍꯣꯠꯅꯔꯛꯄ ꯂꯥꯏꯕꯛ ꯊꯤꯕꯅꯤ ꯍꯥꯏꯕ ꯋꯥꯐꯝ ꯊꯝꯂꯗꯨꯅ ꯃꯍꯥꯛꯅ ꯍꯥꯏ, ꯃꯤꯗꯤꯌꯥꯗ ꯂꯥꯎ ꯈꯣꯡꯕꯒꯤ ꯃꯍꯨꯠꯇ ꯆꯜꯂꯣꯏꯗꯕꯅꯤ ꯍꯥꯏꯕꯒꯤ ꯆꯞ ꯆꯥꯕ ꯗꯣꯀꯨꯃꯦꯟ ꯂꯩꯔꯕꯗꯤ ꯃꯐꯝ ꯆꯥꯕ ꯐꯣꯔꯝ ꯅꯠꯇ꯭ꯔꯒ ꯀꯣꯔꯠꯇ ꯀꯦꯁ ꯑꯣꯏꯅ ꯇꯧꯕꯤꯌꯨ ꯍꯥꯏꯈꯤ꯫ ꯃꯍꯥꯛꯅ ꯃꯈꯥ ꯇꯥꯔꯗꯨꯅ ꯀꯔꯤꯒꯨꯝꯕ ꯃꯤꯇꯩ, ꯃꯩꯇꯩꯅ ST list ꯆꯜꯍꯧꯗꯕ ꯇꯥꯔꯕꯗꯤ ꯄꯤꯛꯈ꯭ꯔꯕ ꯂꯝ ꯑꯁꯤ ꯐꯥꯎꯕ ꯃꯥꯡꯁꯤꯜꯂꯛꯄ ꯌꯥꯕꯒꯤ ꯑꯀꯤꯕ ꯂꯩꯇꯕ ꯅꯠꯇꯦ꯫ ꯂꯣꯏꯅꯅ ST list ꯆꯜꯂꯕꯗꯤ ꯃꯅꯤꯄꯨꯔꯒꯤ ꯃꯥꯡꯁꯤꯜꯂꯛꯂꯤꯕ ꯂꯝ ꯀꯟꯕꯗ ꯅꯠꯇꯅ ꯃꯄꯥꯟꯗ ꯂꯩꯔꯤꯕ ꯃꯤꯇꯩ, ꯃꯩꯇꯩꯁꯤꯡꯒꯤ ꯊꯧꯅꯥ ꯍꯥꯞꯇꯨꯅ ꯅꯣꯔꯠ ꯏꯁꯇ ꯂꯩꯔꯤꯕ ꯃꯣꯡꯒꯣꯂꯣꯏꯗ ꯐꯨꯔꯨꯞꯁꯤꯡꯒꯤ ꯑꯄꯨꯟꯕ ꯁꯛꯇꯝ ꯁꯥꯒꯠꯄꯗ ꯑꯆꯧꯕ ꯃꯇꯦꯡ ꯑꯣꯏꯒꯗꯧꯔꯤꯕꯅꯤ꯫ ꯀꯔꯤꯒꯨꯝꯕ ꯆꯜꯍꯧꯗ꯭ꯔꯕꯗꯤ ꯃꯇꯝ ꯄꯨꯝꯕꯗ ꯃꯤꯇꯩ, ꯃꯩꯇꯩꯅ ꯐꯨꯔꯨꯞ ꯑꯇꯣꯞꯄꯁꯤꯡꯗꯒꯤ ꯇꯣꯉꯥꯟꯅ ꯂꯩꯕ ꯐꯨꯔꯨꯞ ꯑꯣꯏꯍꯧꯔꯒꯅꯤ꯫ ꯌꯦꯜꯍꯧ ꯐꯨꯔꯨꯞ ꯑꯣꯏꯔꯤꯕ ꯃꯤꯇꯩ, ꯃꯩꯇꯩꯅ ꯏꯁꯥꯒꯤ ꯏꯔꯝꯗꯝ ꯑꯁꯤꯗ ꯂꯩꯐꯝ ꯊꯣꯛꯄ ꯁ꯭ꯇꯦꯇꯁꯇ ꯂꯩꯇꯕꯅ ꯃꯤꯇꯣꯞ ꯃꯤꯌꯥꯟꯆꯥꯁꯤꯡꯅ ꯌꯣꯠꯁꯤꯜꯂꯛꯂꯕ ꯐꯥꯎꯕꯗ ꯑꯩꯈꯣꯏꯗꯤ ꯑꯋꯥꯡꯕ ꯊꯥꯛꯀꯤ ꯐꯨꯔꯨꯞꯅꯤ ꯍꯥꯏꯅ ꯍꯥꯎꯁ ꯇꯦꯛꯁ ꯊꯤꯔꯒ ꯂꯩꯕꯒꯤ ꯃꯇꯝ ꯅꯠꯇ꯭ꯔꯦ꯫ ꯑꯔꯥꯟꯕ ꯋꯥꯈꯜ ꯑꯁꯤ ꯊꯥꯗꯣꯛꯇꯨꯅ ꯃꯤꯇꯩ, ꯃꯩꯇꯩ ꯐꯨꯔꯨꯞꯄꯨ ST list ꯆꯜꯍꯜꯂꯕ ꯈꯛꯇꯗ ꯐꯨꯔꯨꯞ ꯈꯨꯗꯤꯡꯃꯛ ꯅꯨꯡꯁꯤ ꯆꯥꯟꯅꯅ ꯂꯩꯃꯤꯟꯅꯕ ꯉꯝꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫